ꯑꯥꯔꯃꯤ ꯑꯣꯐꯤꯁꯥꯔ ꯃꯊꯟꯇ ꯀꯥꯞꯁꯤꯟꯖꯗꯨꯅ ꯁꯤꯖꯈ꯭ꯔꯦ꯫ ꯖꯝꯃꯨ ꯑꯦꯟ ꯀꯥꯁꯃꯤꯔꯒꯤ ꯀꯨꯞꯋꯥꯔꯥ ꯗꯤꯁꯇ꯭ꯔꯤꯛꯀꯤ ꯂꯥꯏꯟ ꯑꯣꯐ ꯀꯟꯇ꯭ꯔꯣꯜ ꯄꯔꯤꯡꯗ ꯂꯩꯕ ꯐꯣꯔꯋꯥꯔꯗ ꯄꯣꯁ ꯑꯃꯗ ꯑꯥꯔꯃꯤ ꯑꯣꯐꯤꯁꯥꯔ ꯑꯃ ꯃꯁꯥ ꯃꯊꯟꯇ ꯅꯣꯡꯃꯩꯅ ꯀꯥꯞꯁꯤꯟꯖꯗꯨꯅ ꯁꯤꯖꯈ꯭ꯔꯦ ꯍꯥꯏꯅ ꯑꯣꯐꯤꯁꯤꯌꯦꯜꯁꯤꯡꯅ ꯉꯁꯤ ꯐꯣꯡꯗꯣꯛꯈ꯭ꯔꯦ꯫ ꯂꯩꯈꯤꯗ꯭ꯔꯕ ꯑꯥꯔꯃꯤ ꯑꯣꯐꯤꯁꯥꯔ ꯑꯗꯨꯒꯤ ꯃꯃꯤꯡ ꯃꯦꯖꯔ ꯐꯌꯥꯖ ꯎꯠꯂꯥ ꯈꯥꯟ ꯀꯧꯏ ꯍꯥꯏꯅ ꯐꯣꯡꯗꯣꯛꯂꯗꯨꯅ ꯑꯣꯐꯤꯁꯤꯌꯦꯜꯁꯤꯡꯗꯨꯅ ꯍꯥꯏꯈꯤ, ꯃꯍꯥꯛ 6ꯁꯨꯕ ꯖꯝꯃꯨ ꯑꯦꯟ ꯀꯥꯁꯃꯤꯔ ꯔꯥꯏꯐꯜꯁꯀꯤ ꯀꯝꯄꯅꯤ ꯀꯃꯥꯟꯗꯔꯅꯤ꯫ ꯃꯈꯣꯏꯅ ꯍꯥꯏꯈꯤ, ꯃꯍꯥꯛ ꯉꯔꯥꯡ ꯀꯨꯞꯋꯥꯔꯥ ꯗꯤꯁꯇ꯭ꯔꯤꯛꯀꯤ ꯇꯥꯡꯒꯙꯥꯔ ꯁꯦꯛꯇꯔꯗ ꯂꯩꯕ ꯐꯣꯔꯋꯥꯔꯗ ꯄꯣꯁ ꯑꯃꯗ ꯃꯁꯥ ꯃꯊꯟꯇ ꯅꯣꯡꯃꯩꯅ ꯀꯥꯞꯁꯤꯟꯖꯗꯨꯅ ꯁꯤꯖꯈꯤꯕꯅꯤ꯫ ꯑꯣꯐꯤꯁꯥꯔ ꯑꯁꯤꯅ ꯇꯝꯊꯤꯔꯕ ꯈꯣꯡꯊꯥꯡ ꯑꯁꯤ ꯂꯧꯔꯛꯈꯤꯕꯒꯤ ꯃꯔꯝ ꯍꯧꯖꯤꯛꯃꯛꯀꯤ ꯑꯣꯏꯅ ꯈꯪꯕ ꯉꯝꯗ꯭ꯔꯤ ꯍꯥꯏꯅꯁꯨ ꯑꯣꯐꯤꯁꯤꯌꯦꯜꯁꯤꯡꯗꯨꯅ ꯐꯣꯡꯗꯣꯛꯂꯤ꯫ ꯑꯇꯣꯞꯄ ꯄꯥꯎ ꯑꯃꯅ, ꯍꯧꯖꯤꯛ ꯐꯥꯎꯕꯗ ꯁ꯭ꯇꯦꯠ ꯃꯉꯥꯗ ꯉꯥꯅꯨ ꯌꯦꯟꯗ ꯕꯥꯔꯗ ꯐ꯭ꯂꯨ ꯁꯟꯗꯣꯛꯂꯦ ꯍꯥꯏꯅ ꯀꯟꯐꯥꯔꯝ ꯇꯧꯔꯦ꯫ ꯍꯧꯖꯤꯛ ꯐꯥꯎꯕꯗ ꯁ꯭ꯇꯦꯠ ꯃꯉꯥꯗ ꯉꯥꯅꯨ ꯌꯦꯟꯁꯤꯡꯗ ꯕꯥꯔꯗ ꯐ꯭ꯂꯨ ꯁꯟꯗꯣꯛꯂꯦ ꯍꯥꯏꯕ ꯀꯟꯐꯥꯔꯝ ꯇꯧꯕꯒ ꯂꯣꯏꯅꯅ ꯁ꯭ꯇꯦꯠ ꯃꯥꯄꯟꯗꯅ ꯀ꯭ꯋꯥꯛ ꯑꯃꯁꯨꯡ ꯑꯇꯩ ꯎꯆꯦꯛꯁꯤꯡꯗ ꯂꯥꯏꯅꯥ ꯑꯁꯤ ꯊꯦꯡꯅꯔꯦ ꯍꯥꯏꯅ ꯁꯦꯟꯇꯔꯅ ꯐꯣꯡꯗꯣꯛꯈ꯭ꯔꯦ꯫ ꯉꯥꯅꯨ ꯌꯦꯟꯁꯤꯡꯗ ꯕꯥꯔꯗ ꯐ꯭ꯂꯨ ꯁꯟꯗꯣꯛꯂꯦ ꯍꯥꯏꯅ ꯀꯟꯐꯥꯔꯝ ꯇꯧꯔꯕ ꯁ꯭ꯇꯦꯠ ꯃꯉꯥ ꯑꯗꯨꯒꯤ ꯃꯅꯨꯡꯗ ꯃꯍꯥꯔꯥꯁꯇ꯭ꯔ, ꯃꯙ꯭ꯌ ꯄ꯭ꯔꯗꯦꯁ, ꯍꯔꯤꯌꯥꯅꯥ ꯑꯃꯁꯨꯡ ꯁꯠꯇꯤꯁꯒꯔ ꯌꯥꯎꯔꯤ꯫ ꯑꯃꯗꯤ ꯁ꯭ꯇꯦꯠꯁꯤꯡ ꯑꯁꯤꯒꯤ ꯂꯥꯏꯅꯥ ꯑꯁꯤꯅ ꯁꯣꯛꯍꯜꯂꯤꯕ ꯃꯐꯝꯁꯤꯡꯗ ꯔꯦꯄꯤꯗ ꯔꯦꯁꯄꯣꯟꯁ ꯇꯤꯝꯅ ꯉꯥꯅꯨ ꯌꯦꯟꯁꯤꯡ ꯍꯥꯠꯇꯣꯛꯇꯨꯅ ꯐꯨꯝꯖꯤꯟꯕꯒꯤ ꯊꯕꯛ ꯆꯠꯊꯔꯤ꯫ ꯏꯟꯗꯤꯌꯥꯗ ꯕꯥꯔꯗ ꯐ꯭ꯂꯨ ꯅꯠꯇ꯭ꯔꯒ ꯑꯦꯚꯤꯌꯟ ꯏꯟꯐ꯭ꯂꯨꯑꯦꯟꯖꯥ ꯑꯁꯤ ꯃꯄꯨꯡ ꯑꯣꯏꯅ ꯅꯤꯡꯊꯝꯊꯥꯒꯤ ꯃꯇꯝꯗ, ꯍꯥꯏꯕꯗꯤ ꯁꯦꯞꯇꯦꯝꯕꯔꯗꯒꯤ ꯃꯥꯔꯆ ꯐꯥꯎꯕ, ꯃꯄꯥꯟꯗꯒꯤ ꯂꯩꯕꯥꯛ ꯑꯁꯤꯗ ꯆꯥꯛꯇꯥꯕ ꯂꯥꯛꯄ ꯎꯆꯦꯛꯁꯤꯡꯗ ꯁꯟꯗꯣꯛꯄꯅꯤ꯫ ꯆꯦꯔꯣꯜ ꯑꯃꯗ Ministry of Fisheries, Animal Husbandry ꯑꯃꯁꯨꯡ ꯗꯥꯏꯔꯤꯡꯅ ꯐꯣꯡꯗꯣꯔꯛꯄ ꯃꯇꯨꯡ ꯏꯟꯅ, ꯖꯅꯋꯥꯔꯤ 18 ꯐꯥꯎꯕꯗ ꯁ꯭ꯇꯦꯠ ꯃꯉꯥꯗ ꯉꯥꯅꯨ ꯌꯦꯟꯁꯤꯡꯗ ꯕꯥꯔꯗ ꯐ꯭ꯂꯨ ꯁꯟꯗꯣꯔꯛꯂꯦ ꯍꯥꯏꯕ ꯀꯟꯐꯥꯔꯝ ꯇꯧꯔꯦ꯫ ꯃꯁꯤꯒꯤ ꯃꯊꯛꯇ ꯁ꯭ꯇꯦꯠ ꯃꯥꯄꯟꯗꯅ ꯀ꯭ꯋꯥꯛ, ꯃꯄꯥꯟꯗꯒꯤ ꯆꯥꯛꯇꯥꯕ ꯂꯥꯛꯄ ꯑꯃꯁꯨꯡ ꯑꯇꯩ ꯂꯝꯂꯛꯀꯤ ꯎꯆꯦꯛꯁꯤꯡꯗ ꯂꯥꯏꯅꯥ ꯑꯁꯤ ꯊꯦꯡꯅꯔꯦ ꯍꯥꯏꯅ ꯃꯤꯅꯤꯁꯇ꯭ꯔꯤ ꯑꯁꯤꯅ ꯐꯣꯡꯗꯣꯔꯛꯂꯤ꯫ ꯗꯤꯜꯂꯤꯗꯁꯨ ꯍꯟꯗꯛꯇ ꯇꯤꯁ ꯍꯖꯥꯔꯤꯗ ꯁꯤꯔꯝꯕ ꯎꯔꯣꯛ ꯑꯃꯁꯨꯡ ꯔꯦꯗ ꯐꯣꯔꯠꯇ ꯁꯤꯔꯝꯕ ꯀ꯭ꯋꯥꯛꯀꯤ ꯁꯦꯝꯄꯜꯁꯤꯡꯗ ꯚꯥꯏꯔꯁ ꯑꯁꯤ ꯄꯣꯖꯤꯇꯤꯚ ꯑꯣꯏꯔꯝꯕ ꯊꯦꯡꯅꯕꯒ ꯂꯣꯏꯅꯅ ꯗꯔꯀꯥꯔ ꯑꯣꯏꯕ ꯊꯕꯛ ꯂꯧꯈꯠꯅꯕ ꯁ꯭ꯇꯦꯠ ꯒꯚꯔꯟꯃꯦꯟꯠꯇ ꯃꯔꯤ ꯂꯩꯅꯕ ꯄꯥꯎꯇꯥꯛ ꯄꯤꯈ꯭ꯔꯦ ꯍꯥꯏꯕ ꯋꯥꯐꯝ ꯃꯤꯅꯤꯁꯇ꯭ꯔꯤ ꯑꯁꯤꯅ ꯊꯝꯂꯤ꯫ ꯑꯣꯐꯤꯁꯤꯌꯦꯜꯁꯤꯡꯒꯤ ꯃꯇꯨꯡ ꯏꯟꯅ, ꯃꯍꯥꯔꯥꯁꯇ꯭ꯔꯒꯤ ꯂꯥꯏꯅꯥ ꯑꯁꯤꯅ ꯁꯣꯛꯍꯜꯂꯤꯕ ꯃꯐꯝ ꯄꯨꯝꯅꯃꯛꯇ ꯔꯦꯄꯤꯗ ꯔꯦꯁꯄꯣꯟꯁ ꯇꯤꯝꯁꯤꯡꯅ ꯉꯥꯅꯨ ꯌꯦꯟꯁꯤꯡ ꯍꯥꯠꯇꯣꯛꯇꯨꯅ ꯐꯨꯝꯖꯤꯟꯕꯒꯤ ꯊꯕꯛ ꯆꯠꯊꯔꯤ꯫ ꯃꯨꯝꯕꯥꯏꯗ ꯂꯩꯕ ꯁꯦꯟꯇ꯭ꯔꯦꯜ ꯄꯣꯜꯇ꯭ꯔꯤ ꯗꯤꯕꯂꯞꯃꯦꯟꯠ ꯑꯣꯔꯒꯅꯥꯏꯖꯦꯁꯟ, CPDOꯗꯗꯤ ꯀꯜꯂꯤꯡ ꯑꯣꯄꯔꯦꯁꯟ ꯆꯠꯊꯕ ꯂꯣꯏꯔꯦ ꯑꯃꯁꯨꯡ ꯁꯦꯅꯤꯇꯥꯏꯖꯦꯁꯟ ꯇꯧꯕꯒꯤ ꯊꯕꯛ ꯆꯠꯊꯔꯤ ꯍꯥꯏꯅ ꯃꯈꯣꯏꯅ ꯐꯣꯡꯗꯣꯛꯂꯤ꯫ ꯃꯈꯣꯏꯅ ꯍꯥꯏꯈꯤ, ꯉꯥꯅꯨ ꯌꯦꯟꯁꯤꯡꯗ ꯕꯥꯔꯗ ꯐ꯭ꯂꯨ ꯁꯟꯗꯣꯔꯛꯂꯦ ꯍꯥꯏꯅ ꯀꯟꯐꯥꯔꯝ ꯇꯧꯔꯕ ꯑꯇꯩ ꯁ꯭ꯇꯦꯠꯁꯤꯡꯒꯤ ꯂꯥꯏꯅꯥ ꯑꯁꯤꯅ ꯁꯣꯛꯍꯜꯂꯤꯕ ꯃꯐꯝꯁꯤꯡꯗꯁꯨ ꯍꯧꯖꯤꯛ ꯔꯦꯄꯤꯗ ꯔꯦꯁꯄꯣꯟꯁ ꯇꯤꯝꯁꯤꯡꯅ ꯀꯜꯂꯤꯡ ꯑꯃꯁꯨꯡ ꯁꯦꯅꯤꯇꯥꯏꯖꯦꯁꯟ ꯑꯣꯄꯔꯦꯁꯟꯁꯤꯡ ꯆꯠꯊꯔꯤ꯫ ꯑꯇꯣꯞꯄ ꯄꯥꯎ ꯑꯃꯅ, ꯅꯣꯚꯦꯜ ꯀꯣꯔꯣꯅꯥ ꯚꯥꯏꯔꯁꯀꯤ ꯑꯅꯧꯕ ꯃ꯭ꯌꯨꯇꯦꯁꯟ ꯂꯦꯞꯇꯅ ꯊꯣꯔꯛꯄ ꯑꯁꯤꯅ ꯀꯣꯚꯤꯗ-19 ꯊꯦꯡꯅꯕꯗ ꯁꯤꯡꯅꯕꯒꯤ ꯃꯁꯛ ꯑꯣꯏꯔꯤ꯫ ꯍꯧꯈꯤꯕ ꯆꯍꯤ ꯑꯃ ꯍꯦꯟꯕꯁꯤꯗ ꯄ꯭ꯔꯤꯊꯤꯕꯤ ꯁꯤꯟꯕ ꯊꯨꯡꯅ ꯑꯋꯥꯕ ꯇꯥꯍꯜꯂꯤꯕ ꯀꯣꯚꯤꯗ-19 ꯂꯥꯏꯆꯠ ꯑꯁꯤ ꯊꯦꯡꯅꯅꯕ ꯍꯣꯠꯅꯕꯗ ꯑꯅꯧꯕ ꯃꯥꯏꯑꯣꯟ ꯑꯃ ꯂꯥꯛꯂꯤ꯫ ꯂꯥꯏꯅꯥ ꯑꯁꯤ ꯊꯣꯛꯍꯜꯂꯤꯕ ꯁꯥꯔꯁ-ꯀꯣꯚꯤ-2 ꯚꯥꯏꯔꯁ ꯑꯁꯤ ꯂꯦꯞꯇꯅ ꯃ꯭ꯌꯨꯇꯦꯠ ꯇꯧꯕ ꯃꯔꯝꯅ ꯃꯤꯁꯤꯡ ꯚꯦꯛꯁꯤꯟ ꯀꯥꯞꯊꯣꯛꯄꯗ ꯊꯦꯡꯊꯔꯤꯕ ꯃꯈꯩ ꯚꯥꯏꯔꯁ ꯑꯁꯤ ꯍꯧꯖꯤꯛ ꯆꯠꯊꯔꯤꯕ ꯇꯦꯁ, ꯇ꯭ꯔꯤꯠꯃꯦꯟꯠ ꯑꯃꯗꯤ ꯚꯦꯛꯁꯤꯟ ꯀꯌꯥ ꯆꯪꯂꯛꯇꯕ ꯌꯥꯏ ꯍꯥꯏꯔꯤ꯫ ꯅꯣꯚꯦꯜ ꯀꯣꯔꯣꯅꯥ ꯚꯥꯏꯔꯁ ꯑꯁꯤ ꯂꯦꯞꯇꯅ ꯃ꯭ꯌꯨꯇꯦꯠ ꯇꯧꯕ ꯃꯔꯝꯅ ꯃꯈꯜ ꯃꯈꯥ ꯀꯌꯥ ꯑꯣꯏꯔꯛꯂꯤ꯫ ꯑꯅꯧꯕ ꯀꯦꯁ ꯂꯥꯛꯄ ꯈꯨꯗꯤꯡꯒꯤ ꯚꯥꯏꯔꯁ ꯑꯁꯤꯒꯤ ꯃꯁꯛꯁꯨ ꯑꯣꯜꯂꯛꯂꯤ꯫ ꯚꯥꯏꯔꯁ ꯑꯁꯤꯅ ꯃ꯭ꯌꯨꯇꯦꯠ ꯇꯧꯗꯨꯅ ꯑꯅꯧꯕ ꯁꯛꯇꯝ ꯑꯃꯗ ꯊꯣꯔꯛꯂꯤꯕ ꯑꯁꯤꯅ ꯂꯥꯏꯆꯠ ꯊꯤꯡꯅꯕ ꯍꯣꯠꯅꯔꯤꯕ ꯀꯌꯥ ꯑꯁꯤ ꯑꯔꯦꯝꯕꯗ ꯇꯥꯍꯜꯂꯛꯄ ꯌꯥꯏ ꯍꯥꯏꯅ ꯑꯣꯐꯤꯁꯤꯌꯦꯜꯁꯤꯡꯅ ꯍꯥꯏꯈꯤ꯫ ꯚꯥꯏꯔꯁ ꯑꯁꯤꯒꯤ ꯑꯅꯧꯕ ꯁ꯭ꯇ꯭ꯔꯦꯟ ꯀꯌꯥ ꯂꯥꯛꯄ ꯑꯁꯤꯅ ꯃꯔꯝ ꯑꯣꯏꯗꯨꯅ ꯋꯥꯔꯜꯗ ꯍꯦꯜꯊ ꯑꯣꯔꯒꯅꯥꯏꯖꯦꯁꯟꯅ ꯑꯅꯧꯕ ꯁ꯭ꯇ꯭ꯔꯦꯟꯁꯤꯡ ꯃꯁꯛ ꯈꯪꯗꯣꯛꯅꯕ ꯍꯣꯠꯅꯕꯤꯌꯨ ꯍꯥꯏꯅ ꯁꯥꯏꯟꯇꯤꯁꯁꯤꯡꯗ ꯑꯄꯤꯜ ꯇꯧꯈꯤ꯫ ꯌꯨꯅꯥꯏꯇꯦꯗ ꯁ꯭ꯇꯦꯠꯁꯀꯤ Center for Disease Control and Preventionꯅꯁꯨ United ꯀꯤꯡꯗꯝꯗ ꯏꯍꯥꯟ ꯍꯥꯟꯅ ꯊꯦꯡꯅꯈꯤꯕ ꯁ꯭ꯇ꯭ꯔꯦꯟ ꯑꯗꯨ ꯂꯥꯛꯂꯤꯕ ꯃꯥꯔꯆ ꯐꯥꯎꯕꯗꯗꯤ USꯇ ꯈ꯭ꯋꯥꯏꯗꯒꯤ ꯃꯔꯨꯑꯣꯏꯅ ꯀꯣꯚꯤꯗ-19 ꯂꯥꯏꯅꯥ ꯊꯣꯛꯍꯟꯕ ꯁ꯭ꯇ꯭ꯔꯦꯟ ꯑꯣꯏꯒꯅꯤ ꯍꯥꯏꯅ ꯊꯥꯖꯕ ꯐꯣꯡꯗꯣꯛꯈꯤ꯫ ꯑꯅꯧꯕ ꯁ꯭ꯇ꯭ꯔꯦꯟ ꯑꯁꯤꯅ ꯍꯦꯟꯅ ꯁꯥꯊꯤꯕ ꯃꯑꯣꯡꯗ ꯅꯥꯍꯟꯗ꯭ꯔꯕꯁꯨ ꯄꯥꯛ ꯁꯟꯅ ꯁꯟꯗꯣꯛꯄ ꯃꯔꯝꯅ ꯍꯥꯟꯅꯗꯒꯤ ꯑꯅꯥꯕ ꯂꯩꯕ ꯑꯃꯗꯤ ꯑꯍꯜ ꯑꯣꯏꯔꯕꯁꯤꯡꯗꯗꯤ ꯍꯣꯁꯄꯤꯇꯥꯜꯗ ꯑꯦꯗꯃꯤꯠ ꯇꯧꯕꯒꯤ ꯗꯔꯀꯥꯔ ꯇꯥꯔꯛꯀꯅꯤ ꯑꯃꯁꯨꯡ ꯁꯤꯕꯒꯤ ꯆꯥꯡꯁꯨ ꯍꯦꯟꯒꯠꯂꯛꯀꯅꯤ ꯍꯥꯏꯅ CDCꯅ ꯋꯥꯔꯅꯤꯡ ꯇꯧꯈꯤ꯫ ꯍꯧꯖꯤꯛ ꯐꯥꯎꯕꯒꯤ ꯑꯣꯏꯅꯗꯤ ꯑꯅꯧꯕ ꯃ꯭ꯌꯨꯇꯦꯁꯟ ꯀꯌꯥ ꯊꯣꯔꯛꯂꯤꯕꯁꯤ ꯚꯦꯛꯁꯤꯟꯁꯤꯡ ꯑꯁꯤꯅ ꯉꯥꯛꯊꯣꯛꯄ ꯉꯝꯃꯤ ꯍꯥꯏꯅ ꯊꯥꯖꯔꯤ, ꯑꯗꯨꯕꯨ ꯑꯅꯧꯕ ꯁ꯭ꯇ꯭ꯔꯦꯟ ꯈꯔꯗꯤ ꯍꯧꯖꯤꯛ ꯁꯤꯖꯤꯟꯅꯔꯤꯕ ꯇꯦꯁ ꯇꯧꯅꯕꯒꯤ ꯎꯄꯥꯏ ꯑꯁꯤ ꯀꯥꯟꯅꯍꯟꯗꯕ ꯑꯃꯁꯨꯡ ꯑꯦꯟꯇꯤꯕꯣꯗꯤ ꯗ꯭ꯔꯒ ꯇ꯭ꯔꯤꯠꯃꯦꯟꯠꯁꯤꯡ ꯏꯀꯥꯟ ꯀꯥꯟꯅꯍꯜꯂꯛꯇꯕ ꯌꯥꯕꯒꯤ ꯈꯨꯗꯝꯁꯤꯡꯗꯤ ꯐꯪꯂꯤ ꯍꯥꯏꯅ ꯑꯣꯐꯤꯁꯤꯌꯦꯜꯁꯤꯡꯅ ꯍꯥꯏꯈꯤ꯫ ꯑꯩꯈꯣꯏꯅ ꯃꯇꯝꯒ ꯂꯝꯖꯦꯟ ꯇꯥꯟꯅꯕꯅꯤ, ꯃꯔꯝꯗꯤ ꯚꯥꯏꯔꯁ ꯑꯁꯤ ꯌꯥꯝꯅ ꯍꯦꯟꯅ ꯈꯨꯗꯣꯡꯊꯤꯅꯤꯡꯉꯥꯏ ꯑꯣꯏꯕ ꯃ꯭ꯌꯨꯇꯦꯁꯟ ꯑꯃꯗ ꯂꯥꯛꯄ ꯌꯥꯏ꯫ ꯍꯧꯖꯤꯛ ꯎꯔꯤꯕ ꯁ꯭ꯇ꯭ꯔꯦꯟ ꯑꯁꯤꯅ ꯅꯍꯥꯁꯤꯡꯗꯗꯤ ꯊꯣꯏꯗꯣꯛꯅ ꯀꯟꯅ ꯅꯥꯍꯟꯕ ꯉꯝꯗꯕ ꯃꯔꯝꯅ ꯅꯍꯥꯁꯤꯡꯅ ꯃꯥꯁꯛ ꯎꯞꯅꯤꯡꯗꯕ, ꯃꯤꯔꯛ ꯇꯤꯟꯒꯅꯨ ꯍꯥꯏꯕꯗ ꯌꯥꯅꯤꯡꯗꯕ ꯑꯃꯗꯤ ꯑꯇꯩ ꯂꯥꯏꯆꯠ ꯊꯤꯡꯕꯒꯤ ꯈꯣꯡꯊꯥꯡ ꯀꯌꯥ ꯏꯅꯤꯡꯗꯕ ꯇꯧꯔꯤ꯫ ꯑꯗꯨꯕꯨ ꯚꯥꯏꯔꯁ ꯑꯁꯤ ꯑꯍꯣꯡꯕ ꯑꯃꯈꯛ ꯂꯥꯛꯇꯨꯅ ꯅꯍꯥꯁꯤꯡꯗꯁꯨ ꯌꯥꯝꯅ ꯊꯤꯅ ꯁꯣꯛꯍꯜꯂꯛꯄ ꯇꯝꯕ ꯉꯝꯗꯦ ꯍꯥꯏꯅ ꯏꯟꯁꯇꯤꯇ꯭ꯌꯨꯠ ꯑꯣꯐ MIT ꯑꯃꯁꯨꯡ ꯍꯥꯔꯕꯥꯔꯗꯇ ꯏꯚꯣꯂꯨꯁꯅꯔꯤ ꯕꯥꯏꯑꯣꯂꯣꯖꯤꯁ ꯑꯣꯏꯔꯤꯕ ꯗꯥꯛꯇꯔ ꯄꯔꯗꯤꯁ ꯁꯥꯕꯦꯇꯤꯅ ꯐꯣꯡꯗꯣꯛꯈꯤ꯫ ꯃꯍꯥꯛꯅ ꯏꯪ 2014ꯗ ꯑꯦꯕꯣꯂꯥ ꯂꯥꯏꯆꯠ ꯃꯅꯨꯡꯗ ꯑꯍꯣꯡꯕ ꯂꯥꯛꯇꯨꯅ ꯌꯥꯝꯅ ꯁꯥꯊꯤꯕ ꯑꯣꯏꯔꯛꯈꯤꯕ ꯑꯗꯨ ꯄꯨꯊꯣꯛꯈꯤ꯫ ꯏꯪ 2019ꯒꯤ ꯗꯤꯁꯦꯝꯕꯔ ꯊꯥꯗ ꯆꯥꯏꯅꯥꯒꯤ ꯋꯨꯍꯥꯟ ꯁꯤꯇꯤꯗ ꯅꯣꯚꯦꯜ ꯀꯣꯔꯣꯅꯥ ꯚꯥꯏꯔꯁ ꯏꯍꯥꯟ ꯍꯥꯟꯅ ꯊꯥ ꯈꯔ ꯂꯩꯔꯒ ꯚꯥꯏꯔꯁ ꯑꯁꯤꯒꯤ ꯄ꯭ꯔꯣꯇꯤꯟ ꯁ꯭ꯄꯥꯏꯛꯇ ꯑꯍꯣꯡꯕ ꯂꯥꯛꯄ D61G ꯀꯧꯕ ꯃ꯭ꯌꯨꯇꯦꯁꯟ ꯑꯃ ꯊꯣꯔꯛꯈꯤ꯫ ꯃꯥꯔꯆ ꯊꯥꯗ ꯁ꯭ꯇ꯭ꯔꯦꯟ ꯑꯁꯤ ꯊꯦꯡꯅꯔꯕ ꯃꯇꯨꯡꯗ ꯃꯁꯤ ꯄ꯭ꯔꯤꯊꯤꯕꯤ ꯁꯤꯟꯕ ꯊꯨꯡꯅ ꯁꯟꯗꯣꯛꯈꯤ꯫ ꯊꯥ ꯈꯔꯒꯤ ꯃꯇꯨꯡꯗ ꯑꯃꯨꯛ ꯍꯧꯖꯤꯛ ꯚꯥꯏꯔꯁ ꯑꯁꯤꯗ ꯑꯉꯛꯄ ꯃꯑꯣꯡꯗ ꯑꯍꯣꯡꯕ ꯂꯥꯛꯄ ꯑꯃꯨꯛ ꯊꯦꯡꯅꯔꯤ꯫ ꯁ꯭ꯇ꯭ꯔꯦꯟ ꯀꯌꯥ ꯂꯩꯔꯕꯁꯨ UKꯗ ꯏꯍꯥꯟ ꯍꯥꯟꯅ ꯊꯦꯡꯅꯈꯤꯕ ꯑꯅꯧꯕ ꯁ꯭ꯇ꯭ꯔꯦꯟ ꯑꯁꯤꯗꯤ ꯑꯦꯟꯁꯦꯁꯇꯔ ꯑꯗꯨꯗꯒꯤ ꯌꯥꯝꯅ ꯍꯦꯟꯅ ꯌꯥꯡꯅ ꯁꯟꯗꯣꯛꯇꯨꯅ ꯄ꯭ꯔꯤꯊꯤꯕꯤꯒꯤ ꯃꯐꯝ ꯀꯌꯥꯗ ꯌꯧꯁꯤꯜꯂꯛꯂꯤ꯫ ꯑꯇꯣꯞꯄ ꯄꯥꯎ ꯑꯃꯅ, ꯆꯥꯏꯅꯤꯁ ꯑꯦꯇꯦꯛ ꯉꯥꯛꯊꯣꯛꯅꯕꯒꯤ ꯄꯥꯟꯗꯝꯗ ꯇꯥꯏꯋꯥꯅꯤꯁ ꯃꯤꯂꯤꯇꯔꯤꯅ ꯂꯥꯟꯗꯝꯈ꯭ꯔꯦ꯫ ꯇꯥꯏꯋꯥꯟꯕꯨ ꯅꯝꯐꯨꯗ ꯑꯣꯏꯔꯕꯁꯨ ꯂꯧꯁꯤꯟꯒꯅꯤ ꯍꯥꯏꯅ ꯀꯤꯍꯟꯗꯨꯅ ꯃꯁꯥꯒꯤ ꯃꯄꯥꯡꯒꯜ ꯎꯠꯊꯣꯛꯂꯒ ꯊ꯭ꯔꯦꯠ ꯀꯌꯥ ꯇꯧꯔꯤꯕ ꯆꯥꯏꯅꯥꯒꯤ ꯃꯐꯝꯗ ꯃꯌꯦꯛ ꯁꯦꯡꯕ ꯄꯥꯎꯈꯨꯝ ꯄꯤꯕ ꯑꯣꯏꯅ ꯃꯁꯤꯡ ꯌꯥꯝꯗ꯭ꯔꯕꯁꯨ ꯌꯥꯝꯅ ꯁꯣꯐꯤꯁꯇꯤꯀꯦꯠ ꯑꯣꯏꯕ ꯇꯥꯏꯋꯥꯅꯤꯁ ꯃꯤꯂꯤꯇꯔꯤꯅ ꯉꯁꯤ ꯆꯥꯏꯅꯤꯁ ꯑꯦꯇꯦꯛ ꯉꯥꯛꯊꯣꯛꯅꯕꯒꯤ ꯄꯥꯟꯗꯝꯗ ꯇꯦꯡꯛ, ꯃꯣꯔꯇꯥꯔ ꯑꯃꯗꯤ ꯑꯇꯩ ꯑꯄꯤꯛꯄ ꯈꯨꯠꯂꯥꯏ ꯁꯤꯖꯤꯟꯅꯗꯨꯅ ꯂꯥꯟꯗꯝꯈ꯭ꯔꯦ ꯍꯥꯏꯔꯤ꯫ ꯇꯥꯏꯋꯥꯟ ꯁ꯭ꯇ꯭ꯔꯦꯠ ꯍꯥꯏꯕꯗꯤ ꯆꯥꯏꯅꯥ ꯑꯃꯁꯨꯡ ꯇꯥꯏꯋꯥꯟꯒꯤ ꯃꯔꯛꯇ ꯂꯩꯔꯤꯕ ꯁꯃꯨꯗ꯭ꯔ ꯂꯝꯕꯤꯒꯤ ꯑꯀꯣꯏꯕꯗ ꯀꯔꯤꯒꯨꯝꯕ ꯑꯃ ꯍꯦꯛꯇ ꯊꯣꯛꯂꯕꯁꯨ ꯑꯩꯈꯣꯏꯅ ꯏꯁꯥꯒꯤ ꯏꯔꯝ ꯉꯥꯛ ꯁꯦꯟꯅꯕ ꯄꯨꯛꯅꯤꯡ ꯂꯦꯞꯂꯤꯕ ꯑꯁꯤꯗꯤ ꯀꯩꯗꯧꯅꯨꯡꯗ ꯍꯣꯡꯂꯣꯏ ꯍꯥꯏꯅ ꯗꯤꯄꯥꯔꯠꯃꯦꯟꯠ ꯑꯣꯐ ꯄꯣꯂꯤꯇꯤꯀꯦꯜ ꯋꯦꯜꯐꯤꯌꯔꯒꯤ ꯗꯥꯏꯔꯦꯛꯇꯔ ꯃꯦꯖꯔ ꯖꯦꯅꯔꯦꯜ ꯆꯦꯟ ꯆꯣꯡ ꯖꯤꯅ ꯀꯦꯄꯤꯇꯦꯜ ꯇꯥꯏꯄꯩꯒꯤ ꯈꯥꯔꯣꯝꯗ ꯂꯩꯕ ꯍꯨꯀꯧ ꯑꯥꯔꯃꯤ ꯕꯦꯁꯇ ꯄꯥꯡꯊꯣꯛꯄ ꯑꯦꯛꯁꯔꯁꯥꯏꯁ ꯑꯗꯨꯒꯤ ꯃꯇꯥꯡꯗ ꯍꯥꯏꯈꯤ꯫ ꯃꯤꯂꯤꯇꯔꯤ ꯑꯦꯛꯁꯔꯁꯥꯏꯁ ꯄꯥꯡꯊꯣꯛꯂꯤꯕ ꯑꯁꯤ ꯐꯣꯔꯁ ꯎꯠꯊꯣꯛꯇꯨꯅ ꯅꯥꯀꯜ ꯑꯅꯤꯒꯤ ꯃꯔꯛꯇ ꯏꯪꯊꯅ ꯂꯩꯕ ꯄꯥꯝꯃꯤ ꯍꯥꯏꯕ ꯇꯥꯏꯋꯥꯟꯒꯤ ꯑꯅꯤꯡꯕ ꯑꯗꯨ ꯈꯪꯍꯟꯕꯅꯤ ꯍꯥꯏꯅ ꯆꯦꯟꯅ ꯍꯥꯏꯈꯤ꯫ ꯃꯤꯂꯤꯇꯔꯤ ꯗ꯭ꯔꯤꯜ ꯄꯥꯡꯊꯣꯛꯂꯤꯕ ꯑꯁꯤ ꯃꯊꯪ ꯆꯌꯣꯜꯗ ꯂꯨꯅꯥꯔ ꯅ꯭ꯌꯨ ꯌꯔ ꯐꯦꯁꯇꯤꯚꯦꯜ ꯃꯥꯡꯑꯣꯏꯅꯅ ꯂꯥꯟꯃꯤꯁꯤꯡ ꯃꯌꯨꯝꯗ ꯍꯟꯈꯤꯕ ꯇꯥꯔꯕꯁꯨ ꯉꯝꯈꯩ ꯉꯥꯛ ꯁꯦꯟꯕꯒꯤ ꯊꯕꯛꯇꯤ ꯅꯤꯡꯊꯤꯅ ꯆꯠꯊꯔꯤ ꯍꯥꯏꯅ ꯄꯕ꯭ꯂꯤꯛꯇ ꯊꯥꯖꯕ ꯄꯤꯅꯕꯒꯤꯗꯃꯛꯇꯅꯤ ꯍꯥꯏꯈꯤ꯫ ꯍꯨꯀꯧ ꯑꯥꯔꯃꯤ ꯕꯦꯁ ꯑꯁꯤ ꯇꯥꯏꯋꯥꯟꯒꯤ ꯍꯥꯏ-ꯇꯦꯛ ꯏꯟꯗꯁꯇ꯭ꯔꯤꯁꯤꯡꯒꯤ ꯁꯦꯟꯇꯔ ꯑꯣꯏꯔꯤꯕ ꯍꯁꯤꯟꯆꯨ ꯀꯥꯎꯟꯇꯤꯒꯤ ꯃꯅꯨꯡꯗ ꯂꯩꯕꯅꯤ꯫ ꯆꯥꯏꯅꯥꯅ ꯇꯥꯏꯋꯥꯟ ꯑꯁꯤ ꯃꯈꯣꯏꯒꯤ ꯁꯔꯨꯛ ꯑꯃꯅꯤ ꯍꯥꯏꯅ ꯂꯧꯗꯨꯅ ꯉꯥꯏꯍꯥꯛ ꯂꯩꯇꯅ ꯊ꯭ꯔꯦꯠ ꯀꯌꯥ ꯇꯧꯔꯕ ꯐꯥꯎꯕꯗ ꯍꯁꯤꯟꯆꯨꯒꯤ ꯏꯟꯗꯁꯇ꯭ꯔꯤꯒꯤ ꯆꯥꯎꯈꯠꯄ ꯑꯁꯤ ꯍꯟꯕ ꯂꯩꯇ꯭ꯔꯤ꯫ ꯑꯞꯒ꯭ꯔꯦꯗ ꯇꯧꯔꯕ F-16 ꯖꯦꯠꯁꯤꯡ, ꯈꯨꯠꯂꯥꯏ ꯄꯨꯕ ꯗ꯭ꯔꯣꯟ, ꯔꯣꯀꯦꯠ ꯁꯤꯁꯇꯦꯝ ꯑꯃꯁꯨꯡ ꯀꯪꯐꯥꯜꯗ ꯂꯩꯕ ꯇꯥꯔꯒꯦꯠ ꯑꯃꯗꯤ ꯖꯍꯥꯖꯁꯤꯡ ꯊꯨꯒꯥꯏꯕ ꯉꯝꯕ ꯍꯥꯔꯄꯨꯟ ꯃꯤꯁꯥꯏꯜ ꯌꯥꯎꯅ US dollar billion ꯀꯌꯥꯒꯤ ꯑꯣꯏꯕ ꯈꯨꯠꯂꯥꯏꯁꯤꯡ ꯑꯦꯂꯥꯏ USꯇꯒꯤ ꯂꯩꯗꯨꯅ ꯇꯥꯏꯋꯥꯅꯤꯁ ꯄ꯭ꯔꯁꯤꯗꯦꯟꯠ ꯁꯥꯏ ꯏꯪ ꯋꯦꯟꯅ ꯇꯥꯏꯋꯥꯟꯒꯤ ꯃꯤꯂꯤꯇꯔꯤ ꯃꯄꯥꯡꯒꯜ ꯀꯟꯈꯠꯅꯅꯕ ꯍꯣꯠꯅꯈꯤ꯫ ꯆꯥꯏꯅꯥꯒꯤ ꯅꯣꯡꯃ ꯅꯣꯡꯃꯒꯤ ꯃꯄꯥꯡꯒꯜ ꯀꯟꯈꯠꯂꯛꯂꯤꯕ ꯅꯦꯚꯤꯒ ꯊꯦꯡꯅꯕ ꯉꯝꯅꯕꯒꯤꯗꯃꯛꯇ ꯇꯥꯏꯋꯥꯟꯅ ꯑꯅꯧꯕ ꯁꯕꯃꯦꯔꯤꯟꯁꯤꯡ ꯄꯨꯊꯣꯛꯄ ꯌꯥꯎꯅ ꯃꯁꯥꯒꯤ ꯑꯣꯏꯕ ꯈꯨꯠꯂꯥꯏꯒꯤ ꯏꯟꯗꯁꯇ꯭ꯔꯤꯁꯨ ꯌꯣꯛꯈꯠꯅꯕ ꯍꯣꯠꯅꯔꯤ꯫ ꯀꯝꯃꯨꯅꯤꯁ꯭ꯠ ꯆꯥꯏꯅꯥꯅ ꯁꯦꯟꯃꯤꯠꯂꯣꯟ ꯑꯃꯗꯤ ꯄꯣꯂꯤꯇꯤꯀꯦꯜ ꯊ꯭ꯔꯦꯠ ꯀꯌꯥ ꯇꯧꯕꯗ ꯀꯔꯤꯃꯠꯇ ꯀꯥꯟꯅꯔꯛꯇꯕꯗꯒꯤ ꯃꯤ ꯃꯤꯂꯤꯌꯟ 24 ꯔꯣꯝ ꯂꯩꯔꯤꯕ ꯏꯊꯠ ꯑꯁꯤꯒꯤ ꯃꯥꯌꯣꯛꯇ ꯅꯨꯡꯇꯤꯒꯤ ꯇꯧꯕꯅꯤ ꯍꯥꯏꯕꯃꯛ ꯌꯥꯕ ꯃꯑꯣꯡꯗ ꯐꯥꯏꯇꯔ ꯖꯦꯠ ꯀꯌꯥ ꯊꯥꯖꯤꯟꯗꯨꯅ ꯑꯃꯗꯤ ꯈꯥ ꯅꯣꯡꯄꯣꯛꯂꯣꯝꯗ ꯀꯤꯂꯣꯃꯤꯇꯔ 160ꯗꯃꯛ ꯂꯥꯞꯄ ꯃꯐꯝꯁꯤꯗ ꯋꯥꯔ ꯒꯦꯝ ꯀꯌꯥ ꯇꯧꯗꯨꯅ ꯀꯤꯍꯟꯕꯒꯤ ꯊꯕꯛ ꯆꯠꯊꯔꯤ꯫ ꯆꯥꯏꯅꯥ ꯑꯁꯤ ꯂꯥꯟꯃꯤ ꯃꯤꯂꯤꯌꯟ 2ꯔꯣꯝ ꯂꯩꯕꯇ ꯅꯠꯇꯅ ꯑꯦꯌꯔꯀ꯭ꯔꯥꯐ ꯀꯦꯔꯤꯌꯔ ꯑꯅꯤ ꯑꯃꯗꯤ ꯁꯕꯃꯦꯔꯤꯟ 56 ꯌꯥꯎꯅ ꯚꯦꯁꯦꯜ 350ꯔꯣꯝ ꯂꯩꯔꯤ꯫ ꯕꯣꯝꯕꯔꯁꯤꯡ ꯌꯥꯎꯅ ꯂꯥꯟꯒꯤ ꯄ꯭ꯂꯦꯟ 2000ꯔꯣꯝ ꯑꯃꯁꯨꯡ ꯂꯩꯃꯥꯏꯗꯒꯤ ꯂꯣꯟꯆ ꯇꯧꯅꯕ ꯕꯦꯂꯤꯁꯇꯤꯛ ꯃꯤꯁꯥꯏꯜ 1250ꯔꯣꯝ ꯂꯩꯔꯤ꯫ ꯃꯁꯤ ꯇꯥꯏꯋꯥꯟꯒꯤ ꯃꯐꯝꯗ ꯑꯆꯧꯕ ꯀꯤꯍꯟꯕꯒꯤ ꯃꯁꯛ ꯑꯣꯏꯔꯤ꯫ ꯆꯥꯏꯅꯤꯁ ꯃꯤꯂꯤꯇꯔꯤꯒ ꯌꯦꯡꯅꯕꯗ ꯇꯥꯏꯋꯥꯟꯒꯤ ꯐꯣꯔꯁ ꯑꯁꯤ ꯁꯔꯨꯛ ꯈꯔꯗꯃꯛ ꯑꯣꯏꯔꯤ꯫ ꯑꯗꯨꯕꯨ ꯃꯈꯣꯏꯗꯤ ꯑꯉꯛꯄ ꯐꯪꯅ ꯇ꯭ꯔꯦꯟ ꯇꯧꯕ ꯑꯃꯁꯨꯡ ꯃꯔꯨꯑꯣꯏꯕ ꯑꯦꯂꯥꯏ ꯌꯨꯅꯥꯏꯇꯦꯗ ꯁ꯭ꯇꯦꯠꯁ ꯂꯩꯕ ꯃꯔꯝꯅ ꯈꯝ ꯊꯦꯡꯅ ꯁꯣꯐꯤꯁꯇꯤꯀꯦꯠ ꯑꯣꯏꯕ ꯈꯨꯠꯂꯥꯏ ꯄꯥꯏꯕ ꯐꯣꯔꯁꯇꯤ ꯑꯣꯏꯔꯤ꯫ ꯑꯇꯣꯞꯄ ꯄꯥꯎ ꯑꯃꯅ, ꯅꯥꯚꯥꯜꯅꯤ ꯊꯥꯗꯣꯛꯅꯕ ꯗꯥꯕꯤ ꯔꯁꯤꯌꯥꯅ ꯔꯤꯖꯦꯛ ꯇꯧꯈ꯭ꯔꯦ꯫ ꯖꯔꯃꯅꯤꯗꯒꯤ ꯄꯥꯏꯔꯛꯄ ꯃꯣꯁꯀꯣꯗ ꯍꯦꯛ ꯊꯨꯡꯕꯒ ꯑꯦꯌꯔꯄꯣꯔꯠꯇꯒꯤ ꯐꯥꯈꯤꯕ ꯔꯁꯤꯌꯥꯟ ꯑꯣꯄꯣꯖꯤꯁꯟ ꯂꯤꯗꯔ ꯑꯂꯦꯛꯁꯦ ꯅꯥꯚꯥꯜꯅꯤꯕꯨ ꯌꯨꯅꯥꯏꯇꯦꯗ ꯁ꯭ꯇꯦꯠꯁ ꯑꯃꯁꯨꯡ ꯌꯨꯔꯣꯄꯤꯌꯟ ꯑꯣꯐꯤꯁꯤꯌꯦꯜꯁꯤꯡꯅ ꯈꯨꯗꯛꯇ ꯊꯥꯗꯣꯛꯎ ꯍꯥꯏꯅ ꯗꯥꯕꯤ ꯇꯧꯈ꯭ꯔꯕ ꯃꯇꯨꯡꯗ, ꯔꯁꯤꯌꯥꯟ ꯁꯔꯀꯥꯔꯅ ꯅꯥꯚꯥꯜꯅꯤ ꯐꯥꯕꯒꯤ ꯊꯧꯗꯣꯛ ꯑꯁꯤ ꯂꯩꯕꯥꯛ ꯃꯅꯨꯡꯒꯤ ꯑꯣꯏꯕ ꯋꯥꯐꯝꯅꯤ ꯍꯥꯏꯅ ꯐꯣꯡꯗꯣꯛꯂꯗꯨꯅ ꯗꯥꯕꯤꯁꯤꯡ ꯔꯤꯖꯦꯛ ꯇꯧꯈ꯭ꯔꯦ ꯍꯥꯏꯔꯤ꯫ ꯔꯁꯤꯌꯥꯟ ꯄ꯭ꯔꯁꯤꯗꯦꯟꯠ ꯚ꯭ꯂꯥꯗꯤꯃꯤꯔ ꯄꯨꯇꯤꯟꯒꯤ ꯈ꯭ꯋꯥꯏꯗꯒꯤ ꯃꯔꯨꯑꯣꯏꯕ ꯌꯦꯛꯅꯕ ꯑꯣꯏꯔꯤꯕ ꯍ꯭ꯌꯨꯃꯦꯟ ꯔꯥꯏꯠꯁ ꯑꯦꯛꯇꯤꯚꯤꯁ ꯅꯥꯚꯥꯜꯅꯤ ꯑꯁꯤ ꯔꯁꯤꯌꯥꯟ ꯁꯔꯀꯥꯔꯒꯤ ꯃꯅꯨꯡꯒꯤ ꯃꯤꯅ ꯇꯧꯕꯅꯤ ꯍꯥꯏꯅ ꯆꯤꯡꯅꯕ ꯃꯑꯣꯡꯗ ꯄꯣꯏꯖꯟ ꯑꯦꯇꯦꯛ ꯇꯧꯕꯗꯒꯤ ꯖꯔꯃꯅꯤꯗ ꯂꯥꯏꯀꯟꯅꯔꯛꯈꯤꯕꯅꯤ꯫ ꯊꯧꯗꯣꯛ ꯑꯗꯨꯅ ꯃꯔꯝ ꯑꯣꯏꯗꯨꯅ ꯔꯁꯤꯌꯥ ꯑꯃꯁꯨꯡ ꯅꯣꯡꯆꯨꯞ ꯂꯩꯕꯥꯛꯁꯤꯡꯒꯤ ꯃꯔꯛꯇ ꯀꯟꯅ ꯎꯪꯈꯠꯅꯔꯤꯉꯩꯗ ꯍꯟꯗꯛ ꯊꯥꯗꯣꯛꯎ ꯌꯥꯗꯕ ꯑꯁꯤꯅ ꯏꯔꯥꯡ ꯑꯃꯨꯛꯀ ꯍꯦꯜꯂꯛꯀꯅꯤ ꯑꯃꯁꯨꯡ ꯔꯁꯤꯌꯥꯒꯤ ꯃꯥꯌꯣꯛꯇ ꯑꯍꯦꯟꯕ ꯁꯦꯡꯁꯟ ꯂꯥꯛꯅꯕ ꯃꯆꯥꯛ ꯑꯣꯏꯒꯅꯤ ꯍꯥꯏꯅ ꯊꯥꯖꯔꯤ꯫ ꯅꯥꯚꯥꯜꯅꯤ ꯊꯥꯗꯣꯛꯅꯕ ꯗꯥꯕꯤ ꯇꯧꯔꯤꯕ ꯋꯥꯐꯝꯁꯤꯡꯁꯤ ꯑꯩꯈꯣꯏꯅ ꯇꯥꯔꯣꯏ ꯑꯃꯁꯨꯡ ꯈꯟꯅꯔꯣꯏ꯫ ꯑꯩꯈꯣꯏꯅ ꯉꯥꯡꯅꯔꯤꯕ ꯑꯁꯤ ꯔꯁꯤꯌꯥꯒꯤ ꯁꯤꯇꯤꯖꯦꯟ ꯑꯃꯅ ꯔꯁꯤꯌꯥꯟ ꯂꯣ ꯉꯥꯛꯇꯕꯒꯤ ꯃꯇꯥꯡꯗꯅꯤ꯫ ꯃꯁꯤ ꯃꯌꯦꯛ ꯁꯦꯡꯅ ꯂꯩꯕꯥꯛ ꯃꯅꯨꯡꯒꯤ ꯑꯣꯏꯕ ꯋꯥꯐꯝꯅꯤ ꯑꯃꯁꯨꯡ ꯀꯅꯥꯃꯠꯇꯅ ꯈꯨꯠ ꯊꯤꯟꯖꯤꯜꯂꯛꯄ ꯌꯥꯔꯣꯏ꯫ ꯑꯗꯨꯒꯨꯝꯕ ꯋꯥ ꯑꯩꯈꯣꯏꯅ ꯇꯥꯁꯨ ꯇꯥꯔꯣꯏ ꯍꯥꯏꯅ ꯔꯁꯤꯌꯥꯟ ꯁꯔꯀꯥꯔꯒꯤ ꯁ꯭ꯄꯣꯛꯁꯃꯦꯟ ꯗꯤꯃꯤꯇ꯭ꯔꯤ ꯄꯦꯁꯀꯣꯚꯅ ꯄꯥꯎꯃꯤꯁꯤꯡꯗ ꯐꯣꯡꯗꯣꯛꯈꯤ꯫ ꯃꯁꯥꯒꯤ ꯆꯍꯤ 44 ꯁꯨꯔꯕ ꯃꯃꯤꯡ ꯂꯩꯔꯕ ꯑꯣꯄꯣꯖꯤꯁꯟ ꯂꯤꯗꯔ ꯅꯥꯚꯥꯜꯅꯤ ꯑꯁꯤ ꯃꯃꯥꯡ ꯆꯍꯤꯒꯤ ꯑꯥꯒꯁ ꯊꯥꯗ ꯄꯣꯏꯖꯟ ꯑꯦꯇꯦꯛ ꯃꯥꯌꯣꯛꯅꯕꯗꯒꯤ ꯕꯔꯂꯤꯟꯒꯤ ꯇꯣꯞ ꯍꯣꯁꯄꯤꯇꯥꯜ ꯑꯃꯗ ꯂꯥꯏꯀꯟꯅꯔꯛꯈꯤꯕꯅꯤ꯫